ꯍꯦꯜꯂꯣ ꯐ꯭ꯔꯦꯟꯁ, ꯃꯌꯥꯝꯒꯤꯗꯃꯛꯇ ꯍꯜꯂꯒ ꯑꯅꯧꯕ ꯚꯤꯗꯤꯑꯣ ꯑꯃ ꯄꯨꯔꯛ ꯂꯥꯛꯆꯔꯤ꯫ ꯉꯁꯤꯒꯤ ꯚꯤꯗꯤꯑꯣꯁꯤꯗ ꯑꯩꯅ ꯅꯍꯥꯟꯁꯤꯗ ꯑꯩꯒꯤ ꯆꯦꯅꯦꯜꯗꯁꯨ ꯄꯣꯁ ꯇꯧꯈꯤꯕꯅꯤ, ꯌꯨꯇꯨꯕꯇꯁꯨ ꯀꯝꯃꯨꯅꯤꯇꯤ ꯄꯣꯁꯇ, ꯑꯗꯨꯒ ꯒ꯭ꯔꯨꯞꯇꯁꯨ꯫ ꯑꯥꯙꯥꯔ ꯀꯥꯔꯗꯇ ꯑꯩꯈꯣꯏ ꯃꯣꯕꯥꯏꯜ ꯅꯝꯕꯔꯁꯤ ꯀꯔꯝꯕ ꯂꯤꯡ ꯂꯩ ꯍꯥꯏꯕꯁꯤ ꯑꯌꯥꯝꯕꯅ ꯈꯪꯅꯔꯝꯃꯣꯏꯕꯀꯣ ꯃꯌꯥꯝ꯫ ꯑꯗꯨ ꯁꯤ ꯌꯥꯝ ꯂꯥꯏꯅ ꯈꯪꯗꯣꯛꯄ ꯌꯥꯏꯕ꯫ ꯑꯩꯈꯣꯏꯅ ꯀꯩꯒꯨꯝꯕ ꯗꯔꯀꯥꯔ ꯂꯩꯕ ꯃꯇꯝꯗ, ꯀꯩꯒꯨꯝꯕ OTPꯒꯤ ꯗꯔꯀꯥꯔ ꯂꯩꯔꯛꯄ ꯃꯇꯝꯗ, ꯐꯣꯟ ꯅꯝꯕꯔꯁꯤ ꯀꯔꯝꯕ ꯍꯥꯞꯈꯤꯕꯅꯣ, ꯑꯗꯨ ꯑꯗꯥ ꯈꯪꯗꯕꯗ ꯌꯥꯝꯅ ꯇꯦꯟꯁꯟ ꯂꯩꯗꯣꯏꯅꯦ ꯃꯌꯥꯝ꯫ ꯑꯗꯨ ꯁꯤ ꯀꯔꯝꯍꯥꯏꯅ ꯈꯪꯒꯅꯤ ꯍꯥꯏꯗꯨ ꯀꯣꯏꯁꯟꯁꯨ ꯇꯧꯈꯤꯕꯅꯤ, ꯑꯌꯥꯝꯕꯅ ꯈꯪꯅꯗꯕ ꯃꯥꯜꯂꯦ꯫ ꯑꯗꯨ ꯁꯤ ꯏꯆꯤꯟ ꯏꯅꯥꯎ ꯃꯌꯥꯝꯒꯤꯗꯃꯛꯇ ꯌꯥꯝꯅ ꯀꯥꯟꯅꯒꯅꯤ꯫ ꯑꯗꯨ ꯁꯤ ꯌꯥꯝꯅ ꯈꯪꯕꯒꯤ ꯁ꯭ꯇꯦꯞ, ꯃꯑꯣꯡ ꯑꯅꯤ ꯑꯍꯨꯝ ꯂꯩꯌꯦꯕ꯫ ꯑꯗꯨ ꯃꯑꯣꯡ ꯑꯅꯤꯇꯪ ꯑꯩ ꯃꯌꯥꯝꯗ ꯁꯤꯌꯔ ꯇꯧꯖꯒꯦ꯫ ꯌꯥꯝ ꯂꯥꯏ ꯃꯑꯣꯡꯗꯤ ꯑꯩꯈꯣꯏ ꯂꯥꯁꯀꯤ ꯅꯝꯕꯔ ꯃꯔꯤꯗꯤ ꯈꯪꯕ ꯉꯝꯒꯅꯦꯕ꯫ ꯑꯗꯨꯗ ꯑꯗꯨ ꯎꯕ ꯐꯪꯒꯅꯤ ꯃꯃꯤꯡ ꯃꯊꯥ ꯄꯨꯝꯅꯃꯛꯇꯨꯁꯨ꯫ ꯑꯗꯨ ꯅꯠꯇꯕꯗꯤ ꯑꯩꯈꯣꯏꯅ ꯗꯥꯏꯔꯦꯛ ꯁꯤ ꯅꯝꯕꯔꯁꯤ ꯁꯤꯗ ꯆꯥꯅꯩ ꯆꯥꯅꯗꯦ ꯑꯗꯨꯒꯤ ꯊ꯭ꯔꯨꯗꯒꯤꯁꯨ ꯈꯪꯕ ꯌꯥꯒꯅꯤ꯫ ꯑꯗꯨ ꯁ꯭ꯇꯦꯞ ꯕꯥꯏ ꯁ꯭ꯇꯦꯞ ꯑꯩ ꯃꯌꯥꯝꯗ ꯈꯪꯍꯟꯖꯒꯦꯕ꯫ ꯁꯤꯗ ꯃꯑꯣꯡ ꯑꯅꯤ ꯂꯩꯒꯅꯤ ꯃꯌꯥꯝ꯫ ꯁꯤꯗ ꯁꯤꯅ ꯑꯍꯥꯟꯕ ꯃꯑꯣꯡꯁꯦ꯫ ꯁꯤꯗ ꯑꯍꯥꯟꯕ ꯃꯊꯛꯇ ꯎꯔꯤꯁꯦ ꯌꯦꯡꯉꯨ, "The mobile number you have entered is already verified with our record." ꯃꯍꯥꯛꯀꯤ ꯔꯦꯀꯣꯔꯠꯇ ꯁꯤꯒꯤ ꯅꯝꯕꯔꯁꯤ ꯚꯦꯔꯤꯐꯥꯏ ꯇꯧꯔꯒ ꯂꯩꯔꯦ, ꯁꯤ ꯆꯥꯅꯔꯦ ꯍꯥꯏꯕꯁꯤꯅꯦꯕ꯫ ꯁꯤꯒꯤ ꯑꯥꯙꯥꯔ ꯅꯝꯕꯔꯁꯤꯒ ꯁꯤ ꯃꯣꯕꯥꯏꯜ ꯅꯝꯕꯔꯁꯤꯒ ꯆꯥꯅꯩ ꯍꯥꯏꯕꯗꯨꯅꯦꯕ ꯁꯤꯗ ꯍꯥꯏꯁꯤ꯫ ꯁꯤ ꯑꯃ ꯂꯩꯔꯦꯀꯣ, ꯑꯍꯥꯟꯕ ꯃꯑꯣꯡ꯫ ꯑꯗꯨꯒ ꯑꯅꯤꯁꯨꯕꯁꯤꯅꯕꯣ, ꯁꯤꯗ ꯑꯩꯈꯣꯏꯅ ꯑꯥꯙꯥꯔ ꯅꯝꯕꯔ, ꯑꯗꯨ ꯑꯩꯈꯣꯏꯒꯤ ꯆꯍꯤ, ꯑꯗꯨ ꯑꯗꯥ, ꯑꯗꯨꯒ ꯃꯦꯜ, ꯑꯗꯨꯒ ꯁ꯭ꯇꯦꯠ, ꯑꯗꯨꯒ ꯃꯣꯕꯥꯏꯜ ꯅꯝꯕꯔꯒꯤ ꯂꯥꯁꯀꯤ ꯐꯣꯔ ꯗꯤꯖꯤꯠꯇꯨ ꯐꯥꯎ ꯈꯪꯕ ꯉꯝꯒꯅꯤ꯫ ꯁꯤꯗꯅꯕꯨ ꯁꯤꯒꯤ ꯑꯅꯤꯁꯨꯕ ꯃꯑꯣꯡꯁꯤꯅꯕꯨ꯫ ꯑꯍꯥꯟꯕꯁꯤꯅ ꯑꯗꯨꯝ ꯁꯨꯞꯅꯇꯪꯒꯤ ꯆꯥꯅꯔꯦ ꯍꯥꯏꯕꯗꯨꯅꯦꯕ꯫ ꯁꯤꯒꯤ ꯅꯝꯕꯔꯁꯤ ꯁꯤꯒ ꯆꯥꯅꯩ, ꯁꯤꯗ OTP ꯂꯥꯛꯅꯕ ꯐꯪꯒꯅꯤ ꯍꯥꯏꯕꯗꯨꯅꯦ ꯃꯌꯥꯝ ꯁꯤꯝꯀꯣ꯫ ꯁꯤꯁꯨ ꯗꯥꯏꯔꯦꯛ ꯁꯤꯗꯅꯕꯨ ꯑꯩꯈꯣꯏꯒꯤ ꯂꯥꯁꯀꯤ ꯐꯣꯔ ꯗꯤꯖꯤꯠ ꯎꯕ ꯐꯪꯉꯦ꯫ ꯑꯗꯨ ꯁꯤꯒꯤ ꯃꯑꯣꯡ ꯑꯅꯤꯁꯤ ꯀꯃꯥꯏꯅ ꯇꯧꯒꯅꯤ, ꯀꯃꯥꯏꯅ ꯌꯦꯡꯒꯅꯤ ꯍꯥꯏꯕꯗꯨ ꯁ꯭ꯇꯦꯞ ꯕꯥꯏ ꯁ꯭ꯇꯦꯞ ꯑꯩ ꯃꯌꯥꯝꯗ ꯁꯤꯌꯔ ꯇꯧꯖꯒꯦ꯫ ꯚꯤꯗꯤꯑꯣꯁꯤ ꯌꯥꯝꯅ ꯀꯥꯟꯅꯒꯗꯕ ꯚꯤꯗꯤꯑꯣꯅꯤ, ꯑꯗꯨꯅ ꯂꯣꯏꯐꯥꯎꯇꯪꯕꯨ ꯁ꯭ꯀꯤꯞ ꯇꯧꯕꯤꯒꯅꯨ ꯃꯌꯥꯝ, ꯅꯈꯣꯏ ꯃꯌꯥꯝꯒꯤꯗꯃꯛꯇꯅꯦ ꯑꯩꯅ ꯍꯥꯏꯖꯩꯁꯦ꯫ ꯑꯗꯨꯗꯤ ꯉꯁꯤꯒꯤ ꯚꯤꯗꯤꯑꯣꯁꯦ ꯍꯧꯔꯁꯤꯀꯣ꯫ ꯀꯔꯝꯍꯥꯏꯅ ꯌꯦꯡꯒꯅꯤ ꯍꯥꯏꯕꯗꯨ ꯑꯩ ꯑꯃꯃꯝꯇꯪ ꯑꯅꯤꯃꯛꯁꯤ ꯇꯥꯛꯆꯒꯦ ꯃꯌꯥꯝꯗ꯫ ꯑꯗꯨꯒꯤꯗꯃꯛꯇ ꯏꯆꯤꯟ ꯏꯅꯥꯎ ꯄꯨꯝꯅꯃꯛ ꯑꯍꯥꯟꯕꯃꯛꯇ ꯒꯨꯒꯜꯁꯦ ꯑꯣꯄꯟ ꯇꯧꯕꯤꯔꯣ꯫ ꯑꯣꯄꯟ ꯇꯧꯔ ꯃꯇꯨꯡꯗ ꯁꯤꯗ UIDAI ꯍꯥꯏꯁꯤ ꯁꯔꯆ ꯇꯧꯕꯤꯔꯣ꯫ ꯃꯍꯥꯛꯀꯤ ꯑꯣꯐꯤꯁꯤꯌꯦꯜ ꯋꯦꯕꯁꯥꯏꯠꯁꯦ ꯑꯩ ꯁꯤ ꯁꯔꯆ ꯇꯧꯔꯒꯦ꯫ ꯁꯔꯆ ꯇꯧꯔ ꯃꯇꯨꯡꯗ ꯁꯤꯗ ꯑꯗꯨꯝ ꯃꯥꯏ ꯑꯥꯙꯥꯔꯁꯦ ꯆꯪꯉꯁꯨ ꯌꯥꯒꯅꯤ, ꯅꯠꯇ꯭ꯔ UIDꯁꯦ ꯆꯪꯗꯕꯤꯗ ꯑꯗꯨꯝ ꯁꯤ ꯃꯥꯏ ꯑꯥꯙꯥꯔꯁꯦ ꯆꯪꯕꯤꯔꯣꯕ ꯏꯆꯤꯟ ꯏꯅꯥꯎ ꯃꯌꯥꯝꯅ꯫ ꯁꯤ ꯆꯪꯉ ꯃꯇꯨꯡꯗ ꯃꯥꯏ ꯏꯟꯇꯔꯐꯦꯁꯁꯦ ꯁꯨꯃꯥꯏꯅ ꯎꯕ ꯐꯪꯒꯅꯤ ꯃꯌꯥꯝ꯫ ꯁꯤꯗ ꯂꯣꯒꯏꯟ, welcome two ꯃꯥꯏ ꯑꯥꯙꯥꯔꯁꯦ ꯂꯣꯒꯏꯟ ꯇꯧꯒꯦ ꯍꯥꯏꯔꯁꯨ ꯌꯥꯔꯦ, ꯇꯧꯔꯣꯏ ꯍꯥꯏꯔꯒꯅ ꯃꯌꯥꯝꯅꯅꯦ ꯁꯤꯗꯒꯤ, ꯑꯍꯥꯟꯕ ꯃꯑꯣꯡꯗꯨꯅꯤꯀꯣ ꯃꯌꯥꯝꯗ ꯑꯩꯅ ꯈꯪꯍꯟꯖꯗꯣꯏ꯫ ꯁꯤꯗ verify email and mobile number ꯍꯥꯏꯁꯤ ꯁꯦ ꯀ꯭ꯂꯤꯛ ꯇꯧꯕꯤꯔꯣꯕ ꯏꯆꯤꯟ ꯏꯅꯥꯎ ꯃꯌꯥꯝꯅ꯫ ꯑꯗꯨ ꯁꯤꯗ ꯌꯦꯡꯉꯣ, ꯚꯦꯔꯤꯐꯥꯏ ꯃꯣꯕꯥꯏꯜ ꯅꯝꯕꯔ ꯑꯩꯅ ꯐꯣꯇꯣꯗ ꯎꯍꯟꯈꯤꯕꯗꯨ ꯁꯦꯝ ꯃꯥꯟꯅꯔꯦꯀꯣ ꯃꯌꯥꯝ꯫ ꯑꯗꯨ ꯁꯤꯗ ꯏꯁꯥ ꯏꯁꯥꯒꯤ ꯑꯥꯙꯥꯔ ꯅꯝꯕꯔꯗꯨ ꯅꯝꯕꯤꯔꯣ꯫ ꯑꯩ ꯁꯤꯗꯒꯤ ꯑꯥꯙꯥꯔ ꯅꯝꯕꯔꯁꯤ ꯅꯝꯃꯦ꯫ ꯑꯗꯨ ꯁꯤꯗ ꯏꯁꯥ ꯏꯁꯥꯒꯤ ꯃꯣꯕꯥꯏꯜ ꯅꯝꯕꯔ ꯑꯩꯈꯣꯏꯅ ꯈꯪꯕꯗꯨ ꯑꯩꯈꯣꯏꯒꯤ ꯁꯤꯗ ꯂꯤꯡ ꯂꯩꯔꯝꯒꯅꯦꯅ ꯈꯟꯕ ꯅꯝꯕꯔꯗꯨ ꯅꯝꯕꯤꯔꯣꯕ ꯃꯌꯥꯝꯅ ꯁꯨꯃꯥꯏꯅ꯫ ꯑꯩꯁꯤ ꯏꯁꯥꯒꯤꯁꯤ ꯂꯩꯕꯅꯤꯅ ꯑꯗꯨꯝ ꯁꯤ ꯅꯝꯃꯒꯦ꯫ ꯅꯈꯣꯏꯅ ꯆꯤꯡꯅꯕ ꯑꯣꯏꯒꯦꯔꯥ, ꯆꯤꯡꯅꯔꯒꯁꯨ ꯁꯤꯗ ꯑꯗꯨꯝ ꯅꯝꯃꯒ ꯇ꯭ꯔꯥꯏ ꯇꯧꯕ ꯌꯥꯒꯅꯦꯕ, ꯁꯤ ꯅꯝꯕꯔꯁꯤ ꯂꯩ ꯂꯩꯇꯦ ꯍꯥꯏꯕꯗꯣ꯫ ꯑꯗꯨ ꯁꯤꯗ ꯑꯩ ꯏꯁꯥꯒꯤ ꯂꯩꯔꯝꯃꯤ, ꯁꯤ ꯅꯝꯃꯒꯦ꯫ ꯑꯗꯨ ꯁꯤꯗ ꯃꯈꯥꯗ ꯄꯤꯔꯤꯕ ꯀꯦꯞꯆꯥ ꯀꯣꯗꯁꯤ ꯃꯌꯥꯝ, ꯁꯤ ꯁꯦꯝ ꯃꯥꯟꯅꯅ ꯁꯤꯗ ꯅꯝꯕꯤꯔꯣꯕ ꯃꯌꯥꯝꯅ꯫ ꯁꯨꯃꯥꯏꯅ ꯅꯝꯕꯤꯔꯣ, ꯆꯞ ꯃꯥꯟꯅꯅ ꯑꯩ ꯅꯝꯒꯦ, ꯃꯌꯥꯝꯅꯁꯨ ꯌꯦꯡꯕꯤꯌꯨ, ꯁꯨꯃꯥꯏꯅ ꯅꯝꯕꯤꯔꯣ꯫ ꯍꯧꯖꯤꯛꯐꯥꯎ ꯌꯦꯡꯕꯤꯔꯤꯕ ꯏꯆꯤꯟ ꯏꯅꯥꯎ ꯄꯨꯝꯅꯃꯛ ꯁꯕꯁꯀ꯭ꯔꯥꯏꯕ ꯇꯧꯕꯤꯗ꯭ꯔꯤꯕ, ꯄ꯭ꯂꯤꯖ ꯁꯕꯁꯀ꯭ꯔꯥꯏꯕ ꯇꯧꯕꯤꯌꯨ, ꯂꯥꯏꯛꯁꯨ ꯑꯃꯃꯝꯇꯪ ꯇꯧꯕꯤꯔꯣ, ꯀꯃꯦꯟꯁꯨ ꯇꯧꯕꯤꯔꯛꯑꯣ꯫ ꯑꯗꯨ ꯁꯤ ꯅꯝꯕ ꯃꯇꯨꯡꯗ ꯁꯤ ꯁꯕꯃꯤꯠꯁꯦ ꯇꯧꯕꯤꯔꯣꯕ ꯏꯆꯤꯟ ꯏꯅꯥꯎ ꯃꯌꯥꯝꯅ꯫ ꯁꯨꯃꯥꯏꯅ ꯅꯝꯕ ꯃꯇꯝꯗ ꯌꯦꯡꯉꯨ, ꯃꯊꯛꯇ ꯎꯔꯦꯀꯣ, "The mobile number you have entered is already verified with our record." ꯃꯈꯣꯏꯗ ꯁꯤꯒꯤ ꯔꯦꯀꯣꯔꯗꯁꯤ ꯂꯩ, ꯆꯥꯟꯅꯔꯦ ꯍꯥꯏꯕꯗꯨꯅꯦꯕ꯫ ꯁꯤꯒꯤ ꯑꯥꯙꯥꯔꯁꯤꯒ ꯁꯤꯒꯤ ꯅꯝꯕꯔꯁꯤꯒ ꯌꯥꯔꯦ, ꯁꯤ ꯅꯝꯕꯔꯁꯤꯗ OTP ꯂꯥꯛꯀꯅꯤ ꯍꯥꯏꯕꯗꯨꯅꯤ꯫ ꯃꯌꯥꯝꯁꯨ ꯈꯪꯉꯝꯃꯅꯤ ꯁꯤ ꯑꯍꯥꯟꯕꯁꯤ, ꯁꯤ ꯁ꯭ꯇꯦꯞꯁꯦ꯫ ꯑꯗꯨꯒ ꯑꯅꯤꯁꯨꯕꯁꯦ ꯑꯃꯨꯛ ꯌꯦꯡꯃꯤꯟꯅꯁꯦ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯍꯜꯂꯒ ꯑꯗꯨꯝ ꯒꯨꯒꯜꯁꯦ ꯆꯪꯕꯤꯔꯣ, ꯍꯜꯂꯒ ꯁꯤꯒꯤ ꯑꯗꯨꯝ ꯋꯦꯕꯁꯥꯏꯠꯁꯦ ꯑꯣꯄꯟ ꯇꯧꯕꯤꯔꯣ, ꯑꯗꯨꯒ ꯃꯥꯏ ꯑꯥꯙꯥꯔꯁꯦ ꯆꯪꯕꯤꯔꯣ꯫ ꯑꯗꯨ ꯁꯤ ꯆꯪꯉ ꯃꯇꯨꯡꯗ ꯍꯜꯂꯁꯤ ꯃꯥꯒꯤ ꯑꯗꯨꯝ ꯃꯑꯣꯡꯁꯤ ꯁꯨꯃꯥꯏꯅ ꯎꯕ ꯐꯪꯒꯅꯤ꯫ ꯁꯤꯗꯤ ꯑꯩꯈꯣꯏꯅ ꯀꯩꯒꯨꯝꯕ ꯑꯥꯙꯥꯔ ꯗꯥꯎꯟꯂꯣꯗ ꯇꯧꯅꯤꯡꯕ ꯇꯥꯔꯒꯗꯤ ꯗꯥꯎꯟꯂꯣꯗ ꯑꯥꯙꯥꯔꯁꯦ ꯑꯗꯨꯝ ꯗꯥꯎꯟꯂꯣꯗ ꯇꯧꯕ ꯌꯥꯒꯅꯤ꯫ ꯑꯗꯨꯒ ꯑꯇꯩ ꯑꯇꯩ ꯚꯦꯔꯤꯐꯥꯏ ꯏꯃꯦꯜ ꯍꯧꯖꯤꯛꯀꯤꯗꯨ ꯂꯩꯈ꯭ꯔꯦ꯫ ꯑꯗꯨ ꯀꯩꯒꯨꯝꯕ ꯏꯁꯨ ꯗꯣꯀꯨꯃꯦꯟ ꯑꯞꯗꯦꯠ ꯇꯧꯅꯤꯡꯕ, ꯑꯗꯨꯒ ꯑꯩꯈꯣꯏꯒꯤ ꯌꯥꯔꯤꯃꯈꯩ ꯑꯥꯙꯥꯔꯁꯤ ꯅꯈꯣꯏꯅ ꯂꯣꯛ ꯇꯧꯔꯒ ꯊꯝꯕꯤꯌꯣꯕ, ꯀꯅꯥꯒꯨꯝꯕꯅꯁꯨ ꯊꯥꯔꯠ ꯄꯥꯔꯇꯤ ꯀꯅꯥꯒꯨꯝꯕ ꯑꯃꯅ ꯍꯥꯏꯗꯤ ꯐ꯭ꯔꯣꯗ ꯂꯥꯡ ꯇꯧꯕ ꯉꯝꯗꯅꯕ, ꯁꯤ ꯃꯔꯨꯅꯤ꯫ ꯂꯣꯛ ꯇꯧꯗ꯭ꯔꯤꯕ ꯑꯣꯏꯔꯒꯗꯤ ꯂꯣꯛ ꯇꯧꯔꯒ ꯊꯝꯕꯤꯌꯨ꯫ ꯑꯗꯨꯒ ꯑꯇꯩ ꯑꯇꯩ ꯃꯌꯥꯝ ꯑꯃꯁꯤꯗꯤ ꯑꯩꯈꯣꯏꯅ ꯑꯥꯙꯥꯔ ꯑꯩꯈꯣꯏꯒꯤ PVC card ꯑꯣꯏꯅ, ꯑꯩꯈꯣꯏꯒꯤ ꯍꯥꯏꯗꯤ ꯁ꯭ꯃꯥꯔꯠ ꯀꯥꯔꯠ ꯑꯣꯏꯅ ꯑꯗꯨꯁꯨ ꯑꯣꯔꯗꯔ ꯇꯧꯅꯤꯡꯕ ꯌꯥꯔꯒꯗꯤ ꯁꯤꯗ ꯑꯗꯨꯝ ꯑꯣꯔꯗꯔ ꯇꯧꯕ ꯌꯥꯕꯅꯤ ꯃꯌꯥꯝ꯫ ꯑꯗꯨ ꯑꯩꯈꯣꯏꯒꯤ ꯑꯥꯙꯥꯔ ꯑꯞꯗꯦꯠ ꯍꯤꯁꯇ꯭ꯔꯤꯁꯤ ꯑꯩꯈꯣꯏꯅ ꯀꯌꯥꯔꯛ ꯑꯞꯗꯦꯠ ꯇꯧꯈ꯭ꯔꯦ, ꯀꯔꯤ ꯀꯔꯤ ꯆꯦꯟꯖꯦꯁ ꯇꯧꯈ꯭ꯔꯦ ꯍꯥꯏꯕꯗꯨꯁꯨ ꯑꯗꯨꯁꯨ ꯌꯦꯡꯕ ꯌꯥꯕꯅꯤ ꯃꯌꯥꯝ꯫ ꯑꯗꯨꯅ ꯀꯣꯟꯅ ꯇꯥꯛꯆꯔꯒꯦ ꯃꯌꯥꯝꯅ ꯌꯦꯡꯅꯤꯡꯕ ꯇꯥꯔꯒꯗꯤꯀꯣ ꯃꯌꯥꯝ, ꯃꯇꯨꯡꯒꯤ ꯚꯤꯗꯤꯑꯣꯗ ꯗꯥꯎꯟꯂꯣꯗ ꯇꯧꯕ ꯑꯃꯁꯨꯡ ꯑꯞꯗꯦꯠ ꯀꯔꯝꯕꯅ ꯌꯦꯡꯕ, ꯑꯩꯈꯣꯏꯒꯤ ꯍꯤꯁꯇ꯭ꯔꯤ ꯑꯗꯨ ꯑꯗꯥ ꯄꯨꯝꯅꯃꯛꯇꯣ, ꯑꯗꯨꯒ ꯂꯣꯛ ꯀꯃꯥꯏꯅ ꯇꯧꯒꯅꯤ ꯍꯥꯏꯕꯗꯣ꯫ ꯑꯗꯨꯒ ꯑꯅꯤꯁꯨꯕ ꯑꯩꯈꯣꯏ ꯍꯧꯖꯤꯛꯀꯤ ꯃꯑꯣꯡꯗꯤ ꯑꯩꯈꯣꯏꯒꯤ ꯂꯥꯁꯀꯤ 4 ꯗꯤꯖꯤꯠꯇꯣ ꯀꯔꯝꯕꯅ ꯌꯦꯡꯒꯅꯤ? ꯑꯗꯨꯒꯤꯗꯃꯛꯇ ꯃꯌꯥꯝꯅ ꯁꯤꯗ ꯆꯦꯛ ꯑꯥꯙꯥꯔ ꯚꯦꯂꯤꯗꯤꯇꯤ ꯍꯥꯏꯁꯦ ꯑꯩ ꯃꯌꯥꯝꯗ ꯖꯨꯝ ꯇꯧꯔꯒ ꯌꯦꯡꯍꯟꯖꯒꯦ꯫ ꯁꯤꯒꯤ ꯆꯦꯛ ꯑꯥꯙꯥꯔ ꯚꯦꯂꯤꯗꯤꯇꯤ ꯍꯥꯏꯁꯤ ꯃꯌꯥꯝꯅꯅꯦ ꯁꯦ ꯀ꯭ꯂꯤꯛ ꯇꯧꯕꯤꯌꯨꯕ꯫ ꯁꯦ ꯀ꯭ꯂꯤꯛ ꯇꯧꯔꯕ ꯃꯇꯨꯡꯗ ꯁꯤ ꯁꯦꯝ ꯑꯗꯨꯒꯤ ꯃꯑꯣꯡꯒꯤ ꯏꯟꯇꯔꯐꯦꯁ ꯎꯕ ꯐꯪꯒꯅꯤ꯫ ꯁꯤꯗꯅꯕꯨ ꯑꯩꯈꯣꯏ ꯃꯣꯕꯥꯏꯜ ꯅꯝꯕꯔ ꯅꯝꯃꯔꯣꯏ, ꯁꯨꯞꯅꯇꯪꯒꯤ ꯑꯥꯙꯥꯔ ꯅꯝꯕꯔ ꯑꯃꯁꯨꯡ ꯀꯦꯞꯆꯥ ꯀꯣꯗꯅꯦꯕ ꯅꯝꯗꯣꯏꯁꯦ꯫ ꯑꯗꯨ ꯑꯩꯈꯣꯏꯅ ꯚꯦꯂꯤꯗꯤꯇꯤ ꯆꯦꯛ ꯇꯧꯗꯣꯔꯤꯃꯦꯕ꯫ ꯑꯗꯨ ꯁꯤ ꯏꯟꯇꯔ ꯑꯥꯙꯥꯔ ꯅꯝꯕꯔꯁꯤꯗ ꯑꯩ ꯑꯥꯙꯥꯔ ꯅꯝꯕꯔꯁꯤ ꯅꯝꯃꯒꯦ꯫ ꯑꯗꯨ ꯁꯤ ꯃꯈꯥꯗ ꯎꯔꯤꯕ ꯀꯦꯞꯆꯥ ꯀꯣꯗꯁꯤ ꯁꯦꯝ ꯁꯤꯗ ꯄꯤꯔꯤꯕ ꯅꯝꯕꯔꯁꯤ ꯁꯨꯃꯥꯏꯅ ꯅꯝꯕꯤꯔꯣ꯫ ꯁꯦ ꯅꯝꯃ ꯃꯇꯨꯡꯗ ꯃꯌꯥꯝꯅ ꯀꯩ ꯇꯧꯒꯅꯤ ꯍꯥꯏꯕꯗꯣ ꯑꯃꯨꯛ ꯌꯦꯡꯃꯤꯟꯅꯁꯤ꯫ ꯅꯝꯃꯦꯀꯣ, ꯑꯗꯨꯒ ꯁꯨꯃꯥꯏꯅ ꯁꯤ ꯅꯝꯕ ꯂꯣꯏꯔꯦ꯫ ꯑꯗꯨ ꯁꯤꯒꯤ ꯄ꯭ꯔꯣꯁꯤꯠ ꯍꯥꯏꯁꯤ ꯃꯌꯥꯝꯅ ꯁꯦ ꯀ꯭ꯂꯤꯛ ꯇꯧꯕꯤꯔꯣꯕ꯫ ꯁꯦ ꯀ꯭ꯂꯤꯛ ꯇꯧꯔꯕ ꯃꯇꯨꯡꯗ ꯃꯌꯥꯝꯅ ꯑꯗꯨꯝ ꯎꯕ ꯐꯪꯒꯅꯤ꯫ ꯁꯤꯗ ꯎꯔꯦꯀꯣ, My Aadhaar dashboard, check Aadhaar validity, ꯑꯗꯩ ꯑꯩꯈꯣꯏꯒꯤ ꯑꯥꯙꯥꯔ ꯅꯝꯕꯔ ꯑꯦꯛꯖꯤꯁ ꯂꯩꯔꯦꯀꯣ꯫ ꯁꯤ ꯅꯝꯕꯔꯁꯦ ꯑꯥꯙꯥꯔ ꯚꯦꯔꯤꯐꯤꯀꯦꯁꯟ ꯀꯝꯄ꯭ꯂꯤꯠꯁꯨ ꯍꯥꯏꯔꯦ, ꯑꯗꯨꯒ age number 20 to 30 years ꯍꯥꯏꯔꯦ, ꯑꯗꯨꯒ ꯖꯦꯟꯗꯔ ꯃꯦꯜ, ꯑꯗꯨꯒ ꯁ꯭ꯇꯦꯠ ꯃꯅꯤꯄꯨꯔ, ꯑꯗꯨꯒ ꯃꯣꯕꯥꯏꯜ ꯅꯝꯕꯔ ꯂꯥꯁꯀꯤ ꯁꯤꯗ ꯎꯕ ꯐꯪꯉꯦ꯫ ꯌꯦꯡꯉꯣ, 5938 ꯃꯌꯥꯝꯅꯁꯨ ꯎꯔꯝꯃꯅꯤ, ꯎꯔꯦꯀꯣ ꯃꯌꯥꯝ꯫ ꯁ꯭ꯇꯦꯠ ꯑꯗꯨ ꯑꯗꯥ ꯑꯦꯖꯅ꯫ ꯁꯨꯝꯅ ꯀꯩꯒꯨꯝꯕ ꯅꯣꯏꯁꯦ ꯌꯦꯡꯅꯤꯡꯕ ꯇꯥꯔꯒꯗꯤ ꯌꯥꯝ ꯂꯥꯏꯕ ꯃꯑꯣꯡꯅꯤ꯫ ꯁꯤ ꯑꯌꯥꯝꯕꯅ ꯈꯪꯂꯝꯕꯁꯨ ꯌꯥꯎꯔꯝꯒꯅꯤ, ꯈꯪꯗꯕꯁꯨ ꯑꯌꯥꯝꯕꯅ ꯑꯣꯏꯔꯝꯒꯅꯤ꯫ ꯅꯈꯣꯏ ꯗꯔꯀꯥꯔ ꯂꯩꯕ ꯃꯇꯝꯗ, ꯀꯩꯒꯨꯝꯕ OTPꯒꯤ ꯑꯃ ꯑꯃꯒꯤ ꯗꯔꯀꯥꯔ ꯂꯩꯔꯛꯄ ꯃꯇꯝꯗ ꯁꯤꯒꯤ ꯃꯑꯣꯡꯁꯤꯗ ꯌꯦꯡꯕꯤꯌꯨ꯫ ꯅꯈꯣꯏꯅ ꯑꯗꯨꯝ ꯏꯁꯥꯒꯤ ꯋꯦꯕꯁꯥꯏꯠꯇ ꯆꯪꯉꯒ ꯁꯦꯟꯇꯔꯗ ꯑꯗꯨ ꯑꯗꯥ ꯆꯠꯄ ꯀꯩꯁꯨ ꯃꯊꯧ ꯇꯥꯗꯦ꯫ ꯅꯁꯥꯅ ꯑꯗꯨꯝ ꯍꯧꯖꯤꯛꯇꯤ ꯆꯥꯎꯈꯠꯂ ꯃꯇꯝꯅꯤ, ꯍꯥꯏꯗꯤ ꯏꯟꯇꯔꯅꯦꯠꯀꯤ ꯃꯇꯝꯅꯤ ꯃꯌꯥꯝ, ꯑꯗꯨꯅ ꯌꯥꯝ ꯂꯥꯏꯅ ꯁꯨꯝꯅ ꯌꯦꯡꯕꯤꯌꯨꯕ꯫ ꯑꯗꯨ ꯃꯇꯨꯡꯁꯨ ꯁꯨꯝ ꯁꯨꯝꯕ ꯀꯥꯟꯅꯒꯗꯕ ꯏꯟꯐꯣꯔꯃꯦꯁꯟꯁꯨ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯌꯦꯡꯅꯉꯥꯏꯗꯃꯛꯇ, ꯈꯪꯅꯉꯥꯏꯗꯃꯛꯇ ꯑꯩꯈꯣꯏ ꯁꯨꯝꯕ ꯀꯥꯟꯅꯒꯗꯕ ꯏꯟꯐꯣꯔꯃꯦꯁꯟ ꯑꯩꯈꯣꯏ ꯃꯁꯦꯟ ꯁꯤꯌꯔ ꯇꯧꯅꯁꯤ, ꯈꯪꯅꯁꯦꯕ ꯃꯌꯥꯝ꯫ ꯑꯗꯨꯅ ꯈꯪꯅꯤꯡꯕ ꯇꯥꯔꯒꯗꯤ ꯃꯇꯨꯡꯁꯨ ꯁꯨꯝ ꯁꯨꯝꯕ ꯌꯥꯝ ꯀꯥꯟꯅꯒꯗꯕ ꯚꯤꯗꯤꯑꯣ ꯑꯞꯂꯣꯗ ꯇꯧꯖꯔꯛꯀꯦ꯫ ꯑꯗꯨꯅ ꯆꯦꯅꯦꯜꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯔ ꯊꯝꯕꯤꯌꯨ, ꯕꯦꯜ ꯑꯥꯏꯀꯟꯗ ꯑꯃꯨꯛ ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟꯁꯨ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ꯫ ꯑꯗꯨꯅ ꯉꯁꯤꯒꯤ ꯚꯤꯗꯤꯑꯣꯁꯤ ꯁ꯭ꯋꯥꯏꯗ ꯂꯣꯏꯁꯤꯟꯖꯔꯒꯦ꯫ ꯂꯣꯏꯁꯤꯟꯗ꯭ꯔꯤ ꯃꯃꯥꯡ ꯌꯦꯡꯕꯤꯔꯤꯕ ꯏꯆꯤꯜ ꯏꯅꯥꯎ ꯄꯨꯝꯅꯃꯛꯇ ꯔꯤꯀ꯭ꯋꯦꯁꯅꯤ, ꯄ꯭ꯂꯤꯖ ꯆꯦꯅꯦꯜꯁꯤꯕꯨ ꯍꯧꯖꯤꯛꯐꯥꯎ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯁꯕꯁꯀ꯭ꯔꯥꯏꯕ ꯇꯧꯕꯤꯌꯨ, ꯑꯗꯨꯒ ꯂꯥꯁꯇ ꯂꯥꯏꯛ ꯑꯃꯨꯛꯇꯪ ꯇꯧꯕꯤꯔꯣ, ꯑꯗꯨꯒ ꯀꯃꯦꯟꯁꯨ ꯑꯃꯨꯛꯇꯪ ꯇꯧꯕꯤꯔꯣ, ꯑꯗꯨꯒ ꯅꯈꯣꯏꯒꯤ ꯐ꯭ꯔꯦꯟ ꯁꯔꯀꯜꯗꯁꯨ ꯌꯥꯔꯤꯈꯣꯏ ꯁꯤꯌꯔ ꯇꯧꯕꯤꯌꯨ꯫ ꯒꯨꯗ ꯕꯥꯏ, ꯃꯇꯨꯡ ꯑꯃꯨꯛꯀꯤ ꯚꯤꯗꯤꯑꯣꯗ ꯊꯦꯡꯅꯔꯁꯤ ꯃꯌꯥꯝ꯫